ꯍꯧꯖꯤꯛ ꯀꯟꯅ ꯉꯥ ꯉꯧꯔꯤ꯫ ꯌꯥꯝ ꯐꯖꯕ ꯄ꯭ꯔꯤꯟꯠꯁꯤꯒ, ꯑꯗꯨꯁꯨ 150 ꯅꯠꯇꯦ, 160ꯅꯤ꯫ ꯐꯖꯗ꯭ꯔꯥ ꯍꯥꯏꯕꯒ ꯌꯦꯡꯉꯨꯅꯦ ꯁꯤꯒ꯫ ꯐꯖꯕꯤ ꯍꯦꯟꯂꯨꯝ, ꯐꯖꯕꯤ ꯍꯦꯟꯂꯨꯝꯗꯒꯤ ꯂꯥꯛꯄꯅꯤ, ꯊꯧꯕꯥꯜ꯫ ꯃꯌꯥꯝ, ꯑꯩ ꯍꯧꯖꯤꯛ ꯀꯩꯅꯣꯗ, ꯒꯥꯔꯤꯗ ꯇꯣꯡꯉꯦ꯫ ꯑꯗꯣ ꯍꯧꯖꯤꯛ ꯌꯨꯝꯗ ꯆꯠꯂꯅꯤ꯫ ꯉꯁꯤꯗꯤ ꯁꯅꯥ ꯂꯤꯀꯣꯟꯗ ꯁꯤꯔꯒ ꯂꯥꯛꯑꯦ꯫ ꯃꯃꯤꯠꯁꯤꯅꯅꯦ, ꯇꯨꯝ ꯍꯧꯒꯠꯄ ꯈꯔ ꯉꯟꯈꯔꯦ, ꯑꯗꯨꯅ ꯃꯃꯤꯠꯁꯦ ꯄꯣꯝꯕ ꯑꯃ ꯍꯦꯜꯂꯦ꯫ ꯑꯗꯣ ꯑꯩꯒ ꯏꯅꯦꯝꯕꯣꯛꯀ ꯇꯣꯏꯅ ꯂꯥꯛꯑꯦ꯫ ꯑꯩꯈꯣꯏ ꯕꯦꯝꯕꯦꯝ ꯄꯄꯥ ꯂꯥꯛꯀꯅꯤ ꯍꯥꯏꯅ ꯇꯧꯕꯗꯣ, ꯕꯦꯝꯕꯦꯝꯒꯤ ꯀꯣꯂꯦꯖꯀꯤ ꯊꯕꯛ ꯑꯃ ꯂꯩꯅ ꯄꯄꯥꯒ ꯆꯠꯍꯧꯔꯦ꯫ A few inches later. ꯑꯩ ꯍꯧꯖꯤꯛ ꯌꯨꯝ ꯌꯧꯗꯣꯔꯦ꯫ ꯍꯧꯖꯤꯛ ꯌꯧꯔꯅꯤ ꯉꯥꯛꯇꯪ ꯂꯩꯔꯗꯤ꯫ ꯂꯣꯏꯔꯦ, ꯀꯣꯛꯀ ꯉꯥꯎꯕꯅ꯫ ꯏꯅꯦꯝꯕꯣꯛ ꯌꯦꯡꯉꯨ꯫ ꯃꯁꯛꯀꯗꯨ꯫ ꯌꯧꯗꯣꯔꯦ, ꯌꯨꯝ ꯌꯧꯗꯣꯔꯦ, ꯍꯔꯥꯎꯕꯅ ꯂꯣꯏꯔꯦꯗꯅ꯫ ꯑꯗꯣ ꯃꯌꯥꯝ, ꯑꯩ ꯍꯧꯖꯤꯛ ꯌꯨꯝ ꯌꯧꯔꯦ꯫ ꯑꯗꯣ ꯐꯤꯔꯣꯟꯒ ꯍꯣꯡꯗꯣꯛꯑꯦ, ꯌꯦꯡꯉꯣ꯫ ꯑꯗꯣ ꯑꯩ ꯍꯧꯖꯤꯛ ꯆꯥꯛ ꯏꯟꯖꯥꯡ ꯀꯟꯅ ꯊꯣꯡꯉꯦꯕꯀꯣ꯫ ꯑꯩꯈꯣꯏ ꯌꯦꯡꯍꯜꯂꯛꯀꯦ, ꯌꯦꯡꯉꯣ꯫ ꯑꯩ ꯍꯧꯖꯤꯛ ꯀꯟꯅ ꯉꯥ ꯉꯧꯔꯤ꯫ ꯃꯌꯥꯝ, ꯑꯩ ꯍꯧꯖꯤꯛ ꯇꯨ ꯀꯩꯅꯣꯒꯤ ꯈꯥꯖꯤꯡꯒꯤ ꯕꯣꯔꯥ ꯍꯧꯗꯣꯔꯦ꯫ ꯃꯣꯇꯣꯔ ꯑꯇꯛꯄꯒ ꯈꯥꯖꯤꯡꯒꯤ ꯕꯣꯔꯥ ꯍꯧꯗꯣꯏꯅꯤ꯫ ꯁꯤꯗ ꯉꯥ ꯊꯣꯡꯕ ꯂꯩꯔꯦ꯫ ꯁꯤꯗ ꯁꯦꯕꯣꯠ ꯊꯣꯡꯕ ꯂꯩꯔꯦ꯫ ꯁꯤꯗ ꯍꯋꯥꯏ ꯊꯣꯡꯕ ꯂꯩꯔꯦ꯫ ꯃꯊꯦꯜꯗꯣ ꯑꯩꯈꯣꯏ ꯆꯥꯛ ꯊꯤꯔꯦ꯫ ꯁꯦꯕꯣꯠ ꯆꯝꯐꯨꯠ, ꯁꯦꯕꯣꯠ ꯆꯝꯊꯣꯡ, ꯍꯋꯥꯏ ꯊꯣꯡꯕ, ꯉꯥ ꯊꯣꯡꯕ, ꯑꯗꯒꯤꯗꯤ ꯁꯤꯒ ꯈꯥꯃꯦꯟ ꯕꯖꯥꯒ, ꯑꯗꯒꯤ ꯀꯩꯅꯣꯒ, ꯉꯥ ꯃꯔꯨꯝꯒ ꯉꯧꯕ, ꯑꯗꯩ ꯕꯣꯔꯥ, ꯑꯗꯩ ꯑꯃꯦꯠꯄꯤ, ꯄꯥꯄꯔ꯫ ꯋꯥꯕꯅ ꯂꯣꯏꯔꯦ꯫ ꯑꯩꯈꯣꯏ ꯆꯥꯈꯤꯒꯦ꯫ Much, much later. ꯍꯧꯖꯤꯛ ꯏꯅꯦꯝꯕꯣꯛ ꯍꯟꯗꯣꯔꯦ, ꯑꯗꯨꯒꯤ ꯃꯥ ꯐꯤꯔꯣꯟ ꯀꯔꯤ ꯀꯔꯥ ꯂꯣꯏꯁꯟꯕ ꯍꯧꯔꯦ꯫ ꯏꯅꯦꯝꯕꯣꯛ ꯆꯠꯇꯣꯔꯦ, ꯑꯗꯣ ꯑꯩ ꯍꯧꯖꯤꯛ ꯊꯤꯟꯗꯣꯛꯄ ꯆꯠꯂꯅꯤ꯫ ꯃꯃꯥ, ꯑꯩꯁꯨ ꯃꯍꯥꯗꯦꯕꯁꯦ ꯈꯨꯔꯨꯝꯗ꯭ꯔꯤ꯫ ꯂꯥꯏꯅ ꯁꯥꯎꯔꯝꯕ꯭ꯔꯥ ꯈꯪꯗꯦ꯫ ꯑꯩ ꯂꯩꯕ ꯂꯥꯏꯅ꯫ ꯀꯌꯥꯝ ꯀꯨꯏ ꯂꯩꯗꯣꯔꯤ? ꯂꯩꯗꯣꯔꯤ, ꯃꯤ ꯁꯨꯇꯤ ꯁꯥꯡꯉꯦ꯫ ꯐꯔꯦ, ꯅꯦ, ꯑꯃꯨꯛ ꯀꯌꯥꯝ ꯀꯨꯏꯅ ꯂꯩꯗꯣꯏꯅꯣ ꯑꯝꯇ ꯍꯥꯏꯗꯣꯛꯑꯝꯃꯣ꯫ ꯌꯨꯝꯗ ꯂꯩꯔꯁꯨ꯫ ꯑꯗ ꯍꯧꯖꯤꯛ ꯁꯨꯃꯥꯏꯅ ꯂꯩ꯫ ꯊꯥ 4-5 ꯅꯠꯇ꯭ꯔꯣ ꯅꯪꯕꯣ? ꯊꯥ ꯍꯥꯏꯔꯝꯃꯨ, ꯃꯆꯤꯟ ꯍꯥꯏꯔꯝꯃꯨ꯫ ꯊꯥ 4-5 ꯂꯩ꯫ ꯃꯆꯤꯟꯗꯩ ꯇꯥꯍꯧꯔꯤꯕ꯫ ꯆꯣ, ꯆꯣ꯫ ꯄꯤꯔꯦ꯫ ꯍꯥꯞꯄꯔꯣꯏ꯫ ꯌꯥꯔꯦ, ꯌꯥꯔꯦ, ꯍꯥꯞꯄꯦꯕ꯫ ꯆꯣ, ꯆꯣ, ꯕꯥꯏ ꯕꯥꯏ꯫ ꯌꯥꯝ ꯆꯥꯔ ꯃꯥꯜꯂꯦ, ꯅꯣꯏꯔꯦꯅꯦ꯫ ꯃꯨꯔꯤꯁꯦ ꯑꯩ ꯂꯩꯗ꯭ꯔꯣꯃꯤꯅ, ꯑꯩ ꯁꯦ ꯆꯥꯗ꯭ꯔꯣꯃꯤꯅ, ꯑꯗꯨꯅ ꯍꯥꯞꯇ꯭ꯔꯤꯃꯤ꯫ ꯑꯩꯈꯣꯏ ꯍꯥꯞꯈꯔꯦ ꯈꯔ꯫ ꯑꯩ ꯆꯥꯗꯤ ꯆꯥꯅꯤꯡꯗꯦꯕ, ꯑꯗꯨꯝ ꯍꯥꯏꯖꯔꯤꯅꯤ꯫ ꯃꯣꯛ ꯆꯥꯗꯦ ꯅꯍꯥꯟ ꯂꯧꯕ ꯃꯃꯥꯅ꯫ ꯐꯔꯦ, ꯐꯔꯦ, ꯆꯠ ꯂꯥꯛꯎ ꯈꯪꯕ ꯄꯨꯆꯥ꯫ Next morning. ꯑꯗꯣ ꯃꯌꯥꯝ, ꯉꯔꯥꯡꯒꯤ ꯕ꯭ꯂꯣꯛꯇꯣ ꯃꯔꯛꯇ ꯑꯗꯨꯝ ꯇꯠꯈ꯭ꯔꯦ꯫ ꯍꯥꯏꯕꯗꯤꯀꯣ, ꯉꯔꯥꯡ ꯑꯩꯈꯣꯏ ꯏꯅꯦꯝꯕꯣꯛ ꯂꯥꯛꯑꯦ, ꯑꯗꯨꯒ ꯏꯅꯦꯝꯕꯣꯛꯅ ꯑꯩ ꯊꯤꯜꯂꯝꯃꯤꯅꯤꯅꯀꯣ, ꯑꯗꯣ ꯏꯅꯦꯝꯕꯣꯛꯇꯣ ꯆꯠꯈ꯭ꯔꯦ꯫ ꯑꯗꯨ ꯂꯣꯏꯔꯒ ꯃꯥ ꯍꯟꯈ꯭ꯔꯒ ꯅꯨꯄꯤꯅ ꯃꯄꯥꯝꯗ ꯂꯥꯛꯑꯗꯤ ꯈꯔ ꯅꯨꯡꯉꯥꯏꯊꯣꯛꯇ꯭ꯔꯅꯦ? ꯍꯥꯏꯗꯤ ꯊꯕꯛ ꯁꯨꯕꯗꯩ ꯀꯩꯗꯒꯤꯗꯤ ꯈꯤꯇꯪ ꯄꯣꯊꯥꯐꯝꯗꯣ ꯌꯥꯏꯗꯅꯀꯣ, ꯃꯄꯥꯝꯗ ꯂꯥꯛꯄꯗꯤ ꯃꯤ ꯄꯨꯝꯅꯃꯛꯁꯨ ꯈꯪꯅꯔꯝꯒꯅꯤꯅ꯫ ꯑꯗꯨꯗꯨꯒꯤꯅꯦ ꯉꯔꯥꯡꯁꯦ ꯑꯩ ꯂꯥꯛꯑꯕ ꯃꯇꯨꯡꯗ, ꯏꯅꯦꯝꯕꯣꯛ ꯊꯤꯟꯈ꯭ꯔ ꯃꯇꯨꯡꯗ ꯑꯦꯛꯗꯝ ꯁꯥꯡꯗꯣꯛꯇꯅ, ꯇꯨꯝꯊꯣꯛꯇꯅ ꯃꯁꯤꯗ꯫ ꯑꯗꯨꯗꯨꯒꯤ ꯑꯗꯨꯒꯩ ꯅꯨꯡꯗꯥꯡꯒꯤ ꯆꯥꯛꯁꯦ ꯆꯥꯔꯦ, ꯑꯗꯨ ꯂꯣꯏꯔꯒ ꯑꯗꯨꯝ ꯇꯨꯝꯃꯦ꯫ ꯍꯥꯏꯗꯤ ꯚꯤꯗꯤꯑꯣ ꯅꯝꯅꯤꯡꯉꯥꯏꯒꯤꯗꯣ ꯑꯣꯏꯗ꯭ꯔꯕ, ꯑꯗꯨꯗꯨꯒꯤ ꯚꯤꯗꯤꯑꯣ ꯇꯨꯝꯕ ꯍꯧꯒꯠꯂꯦ꯫ ꯂꯣꯏꯔꯀꯥꯟꯗ ꯑꯩ ꯕ꯭ꯔꯦꯛꯐꯥꯁ ꯍꯧꯖꯤꯛ ꯆꯥꯅ ꯂꯣꯏꯔꯦ꯫ ꯑꯗꯨꯒ ꯉꯁꯤ ꯑꯩꯈꯣꯏ ꯃꯃꯥꯒꯤ ꯗꯨꯀꯥꯟꯁꯦ ꯑꯍꯥꯟꯕ ꯍꯧꯖꯕꯅꯤꯅꯅꯦ, ꯄꯣꯠ ꯆꯩꯁꯦ ꯌꯥꯝꯅ ꯑꯇꯥꯡ ꯑꯇꯥꯡꯕꯗꯣ ꯂꯧꯊꯗ꯭ꯔꯤꯕꯀꯣ꯫ ꯍꯥꯏꯗꯤ ꯑꯗꯨꯝ ꯃꯆꯥ ꯃꯁꯨ ꯀꯔꯤ ꯀꯔꯥꯅꯦ, ꯑꯗꯣ ꯗꯨꯀꯥꯟꯗ ꯄꯣꯠ ꯆꯩꯁꯨ ꯂꯩꯇꯦ, ꯑꯃꯐꯥꯎ ꯂꯩꯇꯦ꯫ ꯑꯃ ꯑꯅꯤꯇꯅꯦꯕꯀꯣ꯫ ꯃꯌꯥꯝꯅ ꯀꯣꯃꯦꯟ ꯍꯥꯏꯔꯛꯏꯗꯅꯀꯣ, ꯀꯩꯀꯩ ꯌꯣꯜꯂꯤꯗꯣ ꯌꯦꯡꯍꯜꯂꯛꯑꯣꯅ꯫ ꯑꯗꯨ ꯗꯨꯀꯥꯟꯗꯣ ꯑꯩ ꯀꯣꯟꯅ ꯎꯠꯂꯛꯑꯒꯦ, ꯃꯃꯥ ꯍꯣꯏꯒꯤ ꯗꯨꯀꯥꯟꯗ ꯌꯣꯟꯕ ꯐꯤꯔꯣꯟꯗꯨꯗꯤ ꯎꯠꯂꯛꯑꯒꯦ꯫ ꯀꯩ ꯀꯩ ꯌꯣꯜꯂꯤꯅꯣ ꯍꯥꯏꯕꯗꯣ ꯌꯥꯝ ꯍꯣꯡꯅ ꯊꯥꯏꯅꯤ꯫ ꯑꯩꯅ ꯁꯦꯠꯂꯤꯕ ꯐꯨꯔꯤꯠꯁꯦ ꯑꯁꯤꯁꯨ ꯃꯃꯥꯒꯤ ꯗꯨꯀꯥꯟꯒꯤꯅꯤ, ꯐꯅꯦꯛꯁꯨ ꯃꯃꯥꯒꯤ ꯗꯨꯀꯥꯟꯒꯤꯅꯤ꯫ ꯑꯗꯣ ꯑꯩ ꯉꯁꯤꯗꯤ ꯃꯌꯥꯝꯗ ꯂꯣꯏꯅ ꯈꯔ ꯈꯔ ꯌꯦꯡꯍꯜꯂꯛꯑꯒꯦ꯫ ꯑꯗꯣ ꯃꯌꯥꯝꯅ ꯄꯥꯝꯕꯤꯕ ꯌꯥꯎꯔꯒꯗꯤ ꯀꯣꯃꯦꯟꯇ ꯍꯥꯏꯔꯛꯑꯣꯕꯀꯣ꯫ ꯑꯍꯥꯟꯕꯅꯤꯅ, ꯅꯧꯅ ꯅꯧꯅ ꯍꯧꯒꯠꯂꯛꯄꯅꯤꯅ ꯌꯥꯝꯅ ꯍꯣꯜꯁꯦꯜꯗ ꯊꯥꯔꯤ꯫ ꯑꯗꯣ ꯃꯌꯥꯝꯅ ꯂꯩꯅꯤꯡꯕ ꯇꯥꯔꯒꯁꯨ ꯍꯥꯏꯔꯛꯑꯣ꯫ ꯂꯥꯛꯑꯣ ꯂꯨꯄꯥꯏꯕꯥꯔꯤꯗ, ꯑꯗꯨꯒ ꯂꯥꯛꯑꯒ ꯂꯩꯔꯔꯣ ꯂꯨꯄꯥꯏꯕꯥꯔꯤꯒꯤ ꯀꯥꯔꯣꯡꯗ꯫ ꯑꯗꯨꯗꯨꯒ ꯂꯥꯛꯑꯒ ꯂꯩꯕ ꯐꯪꯒꯅꯤ꯫ ꯑꯩꯁꯦ ꯃꯈꯨꯠ ꯃꯁꯥ ꯇꯧꯅ ꯋꯥ ꯌꯥꯝ ꯉꯥꯡꯉꯝꯃꯅꯤ꯫ ꯑꯗꯣ ꯋꯥ ꯌꯥꯝ ꯉꯥꯡꯗꯕꯤꯗ ꯍꯧꯔꯁꯤ, ꯑꯩꯒꯤ ꯐꯤꯔꯣꯟꯗꯣ ꯌꯦꯡꯍꯜꯂꯛꯑꯒꯦ꯫ ꯑꯗꯣ ꯁꯤ ꯌꯦꯡꯉꯣ, ꯑꯩꯈꯣꯏ ꯃꯃꯥꯒꯤꯅꯦ ꯐꯤꯔꯣꯟꯉꯩꯁꯦ ꯑꯩꯅ ꯎꯕ ꯈꯨꯗꯤꯡꯒꯤ ꯂꯣꯏ ꯄꯥꯝꯃꯦꯕ꯫ ꯑꯗꯣ ꯁꯤ ꯐꯖꯗ꯭ꯔꯥ ꯌꯦꯡꯉꯣ, ꯁꯤꯒꯤ ꯆꯨꯅꯤꯁꯦ, ꯁꯤꯁꯦ 160ꯇꯅꯤ꯫ ꯑꯗꯣ ꯁꯤ ꯕꯣꯔꯗꯔꯁꯨ ꯌꯥꯎꯋꯦ, ꯌꯦꯡꯉꯣ꯫ ꯑꯗꯣ ꯁꯥꯡꯁꯨ ꯁꯥꯡꯉꯦ, ꯑꯩꯈꯣꯏꯅ ꯁꯥꯔꯤ ꯏꯟꯕꯗꯣ ꯑꯗꯨꯃꯥꯏꯅ ꯌꯥꯏ꯫ ꯑꯗꯒꯤ ꯈ꯭ꯋꯥꯏꯗꯒꯤ ꯐꯕ ꯍꯥꯏꯕꯕꯨꯅꯦ, ꯁꯤ ꯀꯣꯇꯣꯟꯅꯦꯕꯀꯣ꯫ ꯑꯗꯣ ꯁꯤꯗꯗꯤ ꯑꯣꯂꯥꯡꯕꯅꯤꯅ, ꯑꯩꯈꯣꯏ ꯑꯣꯂꯥꯡꯕ ꯍꯥꯏꯔꯒ, ꯀꯩꯅꯣꯗ ꯑꯩꯒꯤ ꯀꯣꯃꯦꯟꯇ ꯀꯅꯥꯒꯨꯝꯕ ꯑꯃꯅ ꯍꯪꯉꯛꯑꯦ, ꯑꯣꯂꯥꯡꯕ ꯍꯥꯏꯕꯁꯦ ꯀꯩꯅꯣꯅ꯫ ꯑꯣꯂꯥꯡꯕ ꯍꯥꯏꯕꯗꯤ ꯁꯥꯏ ꯍꯥꯏꯕꯅꯤꯀꯣ, ꯍꯥꯏꯗꯤ ꯌꯥꯝ ꯁꯥꯕꯁꯤꯕꯨ ꯑꯣꯂꯥꯡꯕ ꯀꯧꯋꯦꯕ꯫ ꯑꯗꯣ ꯁꯤꯒꯤ ꯁꯥꯔꯤꯁꯦ ꯑꯣꯟꯂꯤ 160꯫ ꯑꯗꯣ ꯃꯌꯥꯝ ꯄꯥꯝꯕꯤꯔꯒꯗꯤ ꯍꯥꯏꯔꯛꯑꯣ, ꯀꯣꯃꯦꯟ ꯍꯥꯏꯔꯛꯑꯣꯀꯣ, ꯀꯔꯝꯕꯅ ꯈ꯭ꯋꯥꯏꯗꯒꯤ ꯐꯖꯩ ꯑꯩꯉꯣꯟꯗ ꯏꯟꯕ ꯃꯇꯝꯗ꯫ ꯁꯤꯒꯤ ꯐꯨꯔꯤꯠꯁꯦ ꯂꯨꯄꯥ ꯀꯌꯥ ꯄꯤꯔꯝꯒꯗꯕ ꯃꯥꯜꯂꯦ ꯌꯦꯡꯉꯣ꯫ ꯐꯖ ꯐꯖꯕ ꯚꯦꯔꯥꯏꯇꯤꯁ ꯌꯥꯝ ꯂꯩꯌꯦꯕꯀꯣ꯫ ꯁꯦ, ꯁꯤꯒꯤ ꯃꯈꯨꯠꯁꯤꯅ ꯁꯨꯃꯥꯏꯅ, ꯁꯤꯅꯅꯦ ꯃꯈꯨꯠꯁꯦ ꯐꯨꯜꯗꯅꯤ꯫ ꯑꯩꯒꯤꯁꯤꯅ ꯁꯤ ꯃꯆꯥꯗꯀꯣ꯫ ꯑꯗꯣ ꯁꯤꯁꯦ ꯂꯨꯄꯥ ꯀꯌꯥ ꯄꯤꯔꯝꯒꯗꯕ ꯃꯥꯜꯂꯤ? ꯁꯤꯁꯦ ꯑꯣꯟꯂꯤ ꯂꯨꯄꯥ, ꯃꯃꯥꯅ ꯍꯥꯏꯔꯝꯕꯗꯣ ꯑꯩ ꯍꯦꯛꯇ ꯀꯥꯎꯔꯦ꯫ ꯁꯤꯁꯦ ꯂꯨꯄꯥ 170 ꯍꯥꯏꯔ? 170꯫ 200ꯀꯤ ꯃꯅꯨꯡꯗ ꯐꯪꯉꯤꯅꯤ ꯌꯦꯡꯉꯨ꯫ ꯑꯩꯈꯣꯏꯅ ꯑꯣꯟꯂꯥꯏꯟꯗꯒꯤ ꯂꯧꯕ ꯇꯥꯔꯒꯗꯤ ꯁꯨꯛꯖꯥꯝ ꯑꯐꯕ, ꯐꯤꯗꯁꯨ ꯐꯕ, ꯐꯨꯔꯤꯠꯇꯁꯨ ꯆꯥꯎꯕ, ꯑꯗꯨꯒꯒꯤ ꯇꯣꯞꯇ ꯁꯨꯃꯥꯏꯅ ꯍꯣꯡꯅ ꯀꯩꯁꯨ ꯐꯪꯉꯣꯏꯕꯀꯣ꯫ ꯂꯩꯕ ꯂꯥꯛꯑꯣ, ꯌꯥꯝ ꯍꯣꯡꯅ ꯄꯤꯔꯤꯅꯤ꯫ ꯑꯗꯣ ꯁꯤꯒꯤ ꯀ꯭ꯋꯥꯂꯤꯇꯤꯁꯦ ꯌꯥꯝꯅ ꯑꯩꯈꯣꯏꯒꯤ ꯀꯩꯅꯣꯗꯣ, ꯄꯣꯂꯤꯁꯇꯔ ꯇꯥꯏꯞꯇꯣ ꯅꯠꯇꯦꯕꯀꯣ, ꯍꯥꯏꯗꯤ ꯖꯣ ꯖꯣ ꯅꯥꯟꯊꯕꯤꯗꯣ ꯅꯠꯇꯦꯕ꯫ ꯁꯤꯁꯦ ꯑꯗꯨꯝ ꯐꯖꯩ, ꯅꯞꯄꯦꯕꯀꯣ ꯃꯁꯥꯗ ꯏꯟꯕꯗ꯫ ꯑꯗꯩ ꯀꯂꯔꯁꯦ ꯌꯥꯝ ꯐꯖꯩ꯫ ꯁꯤꯗꯤ ꯌꯣꯜꯂꯔꯣꯏ, ꯑꯩꯅ ꯂꯧꯔꯅꯤ꯫ ꯑꯗꯣ ꯁꯤꯒꯤ ꯆꯥꯟꯅꯕ ꯐꯅꯦꯛꯁꯨ ꯌꯦꯡꯍꯜꯂꯛꯑꯒꯦ꯫ ꯁꯤ ꯌꯦꯡꯉꯣ꯫ ꯁꯤꯒ ꯆꯥꯟꯅꯗ꯭ꯔꯥ? ꯁꯦꯠ ꯁꯦꯠ ꯇꯧꯔꯒꯅꯤ꯫ ꯑꯗꯣ ꯁꯤꯒꯤ ꯐꯅꯦꯛꯀꯤ ꯃꯃꯜꯅ 520ꯗꯣ, ꯑꯩꯒꯤ ꯇꯔꯐꯇꯒꯤ ꯃꯃꯥꯅ ꯍꯥꯏꯕ, ꯑꯩꯅ ꯂꯥꯛꯄꯤꯕ ꯇꯥꯔꯒꯗꯤ 500ꯅ ꯊꯥꯅꯤ ꯍꯥꯏ꯫ ꯑꯗꯣ ꯑꯅꯝꯕꯅꯗꯤ ꯃꯥ 520ꯅ ꯌꯣꯜꯂꯤ ꯍꯥꯏꯕꯀꯣ꯫ ꯑꯗꯣ 500ꯅ ꯊꯥꯅꯤ ꯍꯥꯏ꯫ ꯑꯗꯣ ꯃꯌꯥꯝ ꯂꯥꯛꯄꯤꯔꯣ꯫ ꯂꯥꯛꯑꯒ ꯀꯁꯥꯔ ꯑꯦꯟꯖꯦꯜꯒꯤ ꯕ꯭ꯂꯣꯒ ꯌꯦꯡꯉꯒ ꯂꯥꯛꯏꯅꯦ ꯍꯥꯏꯔꯣ꯫ ꯑꯗꯨ ꯑꯣꯏꯇꯥꯔꯗꯤ ꯁꯣꯏꯗꯅꯃꯛꯀꯤ 500ꯇ ꯄꯤꯔꯅꯤ꯫ ꯑꯗꯣ ꯁꯤꯒꯤ ꯆꯨꯅꯤꯁꯤꯅ 200꯫ ꯑꯗꯣ ꯁꯤꯒꯤ ꯐꯅꯦꯛꯁꯤꯒ ꯃꯆꯨ ꯃꯌꯥꯝ ꯂꯩ꯫ ꯐꯖꯗ꯭ꯔꯥ? ꯍꯧꯖꯤꯛ ꯍꯧꯖꯤꯛ ꯆꯠꯅꯔꯤꯗꯣ ꯂꯥꯏꯠ ꯄꯔꯄꯜꯗ꯫ ꯁꯤꯃ ꯂꯩꯔꯦꯅ, ꯁꯤꯁꯨ ꯐꯖꯕꯅꯤ, ꯁꯤꯁꯨ ꯐꯖꯕꯅꯤ꯫ ꯑꯗꯣ ꯁꯤꯁꯤꯅ 420ꯗ꯫ ꯌꯥꯝ, ꯍꯥꯏꯗꯤ, ꯀꯩꯅꯣ ꯇꯧꯋꯦ꯫ ꯉꯥꯏꯈꯣ, ꯃꯣꯏꯔꯥꯡ ꯃꯆꯥꯗꯨꯁꯨ ꯌꯦꯡꯉꯣ꯫ ꯃꯥ, ꯁꯤ ꯃꯆꯨꯁꯦ ꯐꯖꯗ꯭ꯔꯣ ꯌꯦꯡꯉꯣ꯫ ꯐꯖꯕꯅ꯫ ꯑꯗꯩ ꯁꯤꯅ ꯂꯥꯏ ꯇꯤꯟ ꯈꯨꯔꯝꯕꯒꯤꯗꯒ ꯌꯥꯅꯤ꯫ ꯋꯥꯎ, ꯁꯤ ꯃꯆꯨꯁꯦ ꯌꯦꯡꯉꯨꯅꯦ ꯅꯣꯏ꯫ ꯐꯖꯗ꯭ꯔꯥ? ꯁꯦ ꯐꯖꯕꯤ ꯍꯦꯟꯂꯨꯝ꯫ ꯑꯩꯅ ꯐꯖꯗ꯭ꯔꯥ ꯍꯥꯏꯕꯒ ꯌꯦꯡꯉꯨꯅꯦ, ꯁꯤꯒ ꯐꯖꯕꯤ ꯍꯦꯟꯂꯨꯝ꯫ ꯐꯖꯕꯤ ꯍꯦꯟꯂꯨꯝꯗꯒꯤ ꯂꯥꯛꯄꯅꯤ, ꯊꯧꯕꯥꯜ꯫ ꯋꯥꯡꯃ ꯇꯥꯕ, ꯃꯅꯤꯄꯨꯔꯗꯒꯤ ꯂꯥꯛꯄꯅꯦ ꯍꯥꯏꯕꯗꯣ ꯑꯩꯅ ꯊꯧꯕꯥꯜ ꯋꯥꯡꯃ ꯇꯥꯕ꯫ ꯑꯗꯣ ꯁꯤ ꯐꯅꯦꯛꯁꯦꯗꯤ ꯑꯩꯈꯣꯏꯒꯤ ꯈꯨꯜꯂꯛꯇꯅꯦꯀꯣ, ꯁꯤꯒꯨꯝꯕ ꯐꯅꯦꯛꯁꯦ ꯈꯔ ꯍꯥꯏꯗꯤ ꯃꯤꯅ ꯍꯥꯏꯗꯤ ꯄꯔꯕ ꯑꯆꯧ ꯑꯆꯧꯕ ꯊꯣꯛꯑꯒꯇ ꯂꯧꯅꯩ꯫ ꯑꯗꯣ ꯑꯅꯝꯕꯅ ꯂꯧꯅꯕ ꯈꯔ ꯋꯥꯠꯂꯦꯕ꯫ ꯑꯗꯨꯗꯨꯅ ꯐꯅꯦꯛꯁꯤꯗꯤ ꯌꯥꯝꯅ ꯌꯣꯟꯗ꯭ꯔꯤ꯫ ꯑꯗꯣ ꯑꯇꯩ ꯃꯆꯥ ꯃꯁꯨ ꯂꯩꯕꯁꯤꯡꯁꯦ ꯑꯁꯤꯗꯤ ꯌꯥꯝ ꯌꯣꯜꯂꯦ꯫ ꯑꯗꯣ ꯁꯤꯁꯦ ꯃꯌꯥꯝꯅ ꯂꯧꯅꯤꯡꯉꯒꯁꯨ ꯍꯥꯏꯔꯛꯑꯣ꯫ ꯑꯗꯣ ꯁꯤ ꯌꯦꯡꯉꯣ, ꯐꯖꯗ꯭ꯔꯥ ꯃꯆꯨꯁꯦ? ꯍꯩꯃꯥ, ꯁꯤ ꯃꯆꯨꯁꯦ ꯑꯩ ꯂꯣꯏ ꯉꯥꯎꯔꯦ꯫ ꯁꯤ ꯃꯆꯨꯁꯦ ꯌꯦꯡꯉꯣ꯫ ꯑꯗꯣ ꯁꯤꯁꯦ ꯑꯣꯟꯂꯤ 520ꯅꯤ꯫ ꯑꯗꯨꯒ ꯍꯧꯖꯤꯛ ꯑꯁꯤꯒꯤ ꯇꯣꯞꯁꯦ ꯌꯦꯡꯉꯣ, ꯁꯤꯒꯤ ꯇꯣꯞꯁꯦ ꯑꯩꯈꯣꯏꯒꯤ ꯑꯗꯨꯝ ꯌꯨꯝꯗ ꯂꯩꯕ ꯃꯇꯝꯗ ꯁꯦꯠꯅꯕꯒꯤꯅꯦꯕꯀꯣ꯫ ꯀꯩꯅꯣ, ꯐꯤꯖꯝꯅꯤ, ꯌꯥꯝ ꯐꯩꯌꯦꯕ꯫ ꯑꯗꯣ ꯁꯤꯒꯤ ꯇꯣꯞꯁꯤꯅ 150ꯗ ꯀꯣ꯫ ꯁꯤꯁꯤꯁꯨ 200ꯅꯤꯁꯦ ꯂꯣꯏꯅ꯫ 200꯫ ꯉꯁꯥꯏ ꯁꯥꯔꯤꯗꯣ ꯁꯤꯁꯤꯅꯤ, ꯁꯤꯗꯤ ꯁꯟꯗꯣꯛꯑꯔꯣꯏꯒꯦ꯫ ꯑꯗꯨ ꯁꯤꯒꯤ ꯁꯥꯔꯤꯗꯨꯅꯦꯕ, ꯁꯤꯁꯦ 160ꯗ ꯄꯤꯕꯗꯣ꯫ ꯀꯌꯥꯝ ꯌꯥꯝ ꯐꯖꯕ ꯄ꯭ꯔꯤꯟꯠꯁꯤꯒ, ꯑꯗꯨꯁꯨ 150 ꯅꯠꯇꯦ, 160ꯅꯤ꯫ ꯁꯨꯛ ꯌꯥꯝ ꯐꯖꯕ ꯄ꯭ꯔꯤꯟꯠꯁꯤꯒ 160ꯗ ꯄꯤꯔꯤꯁꯦ ꯖꯨꯡꯖꯨꯡꯅ꯫ ꯑꯗꯨꯒ ꯃꯆꯨꯁꯨꯅꯦ, ꯑꯩ ꯍꯥꯏꯕꯤꯒꯦ, ꯑꯁꯦꯡꯕꯒꯤ ꯑꯩꯈꯣꯏꯗꯤ ꯌꯨꯁ ꯇꯧꯅ ꯈꯪꯉꯕꯅꯦꯕꯀꯣ꯫ ꯃꯆꯨꯁꯨ ꯑꯃꯐꯥꯎ ꯀꯣꯛꯇꯦ꯫ ꯑꯗꯒꯤꯗꯤꯅꯦ, ꯃꯥꯒꯤ ꯐꯤꯁꯤꯁꯨꯅꯦ, ꯈꯪꯕ꯭ꯔꯥ, ꯑꯩꯈꯣꯏꯒꯤ ꯁꯣꯐ ꯁꯣꯐꯅꯦꯕ, ꯄ꯭ꯌꯣꯔ ꯀꯣꯇꯟꯗꯣ ꯑꯗꯨꯃꯥꯏꯅ ꯁꯣꯐ ꯁꯣꯐꯅꯤ, ꯌꯥꯝ ꯐꯩ꯫ ꯑꯗꯣ 160ꯅꯦꯕꯀꯣ ꯁꯤꯁꯦ꯫ ꯁꯤꯗꯁꯨ ꯂꯩꯔꯦ꯫ ꯁꯤꯁꯨ ꯌꯥꯝ ꯐꯖꯩ꯫ ꯁꯤꯁꯦ ꯕ꯭ꯂꯦꯛ ꯀꯂꯔꯒꯤ ꯕ꯭ꯂꯥꯎꯁꯀ ꯁꯦꯠꯂꯦꯕ ꯄꯥꯔꯇꯤꯗꯒ꯫ ꯅꯩꯗꯣꯏꯅꯤ꯫ ꯁꯤꯗꯁꯨ ꯂꯩꯔꯦ꯫ ꯑꯩ ꯌꯥꯝꯅꯗꯤ ꯄꯨꯊꯣꯔꯛꯇꯦꯀꯣ, ꯈꯔ ꯈꯔ ꯃꯥꯟꯅꯕ ꯑꯃ ꯑꯅꯤꯇꯅꯤ ꯄꯨꯊꯣꯔꯛꯏꯁꯦ꯫ ꯑꯗꯣ ꯃꯃꯥ ꯗꯨꯀꯥꯟꯗ ꯊꯝꯗꯦ꯫ ꯀꯩꯒꯤꯅꯣ ꯍꯥꯏꯕꯗ ꯃꯥ ꯗꯨꯀꯥꯟꯗꯣ ꯌꯥꯝꯅ ꯐꯖꯗ꯭ꯔꯤ ꯍꯥꯏꯅꯅꯦ ꯄꯣꯠ ꯆꯩ ꯌꯥꯝꯅ ꯄꯨꯊꯣꯛꯇꯦ꯫ ꯑꯗꯣ ꯉꯁꯥꯏꯒꯤ ꯇꯣꯞꯇꯣ, ꯑꯗꯨꯒ ꯁꯤꯁꯤꯅ ꯄꯤꯡꯛ ꯃꯆꯨꯒꯤ, ꯑꯗꯨꯒ ꯁꯤꯁꯤꯅ ꯌꯦꯜꯂꯣ ꯃꯆꯨꯒꯤ꯫ ꯁꯤꯒꯗꯤ ꯌꯥꯝ ꯂꯩ ꯃꯆꯨ ꯃꯆꯨ꯫ ꯑꯗꯣ ꯁꯤꯁꯤꯡꯁꯤꯁꯨ ꯑꯩꯅ ꯗꯨꯀꯥꯟꯗꯩ ꯈꯔꯇꯅꯤ ꯊꯥꯡꯉ ꯄꯨꯂꯛꯏꯁꯦ꯫ ꯃꯃꯥ ꯂꯩꯔꯤꯉꯩꯗ ꯊꯥꯡꯉꯛꯄꯅꯦ꯫ ꯑꯗꯩ ꯁꯤꯁꯤꯅ ꯀꯩꯅꯣꯗ, ꯁꯤ ꯈꯨꯗꯥꯡ ꯆꯣꯟꯕꯤꯁꯦ, ꯁꯤꯁꯦ 150ꯗ꯫ ꯃꯣꯟꯁꯤꯅꯅꯦ 110ꯗ, 110, ꯖꯨꯔꯥꯗ 110ꯗ ꯄꯤꯔꯤꯕ꯫ ꯌꯥꯝ ꯐꯩ ꯌꯦꯡꯉꯨ꯫ ꯑꯗꯨꯒ ꯆꯦꯟꯁꯨ ꯄꯥꯟꯕꯅꯤ꯫ ꯀꯗꯥꯏꯅꯣ? ꯍꯥ, ꯌꯦꯡꯉꯨ꯫ ꯁꯤꯗ ꯆꯦꯟꯁꯨ ꯌꯥꯎꯋꯦꯕ꯫ ꯍꯥꯏꯗꯤ ꯍꯦꯟꯖꯟꯅ ꯇꯦꯟꯕꯤꯗꯣ ꯅꯠꯇꯦꯕ, ꯁꯥꯡꯉꯦꯕ꯫ ꯎꯔꯕꯁꯦ? ꯎꯔꯕꯁꯦ? ꯋꯥꯠꯂꯤ꯫ ꯂꯥꯏꯛ, ꯁꯥꯡꯉꯤꯁꯦ ꯎꯔꯕ? ꯁꯤꯁꯦ ꯏꯟꯗꯨ ꯏꯟꯗꯣꯛꯈꯤꯒꯦ꯫ ꯁꯤꯁꯦ ꯀꯩꯅꯣꯗ, 150ꯗ꯫ ꯑꯩꯈꯣꯏꯅ ꯀꯨꯔꯇꯤꯒꯤ ꯃꯊꯛꯇ ꯆꯨꯅꯤ ꯂꯩꯇ꯭ꯔꯒꯁꯨ ꯁꯤꯒꯤ ꯆꯨꯅꯤꯁꯦ ꯏꯜꯂꯗꯤ ꯌꯥꯔꯅꯤ, ꯐꯗꯣꯏꯅꯤ꯫ ꯁꯤꯁꯦ 150ꯗꯅꯤ, ꯌꯥꯏꯀꯣ? ꯁꯤ 150ꯗꯅꯤ꯫ ꯁꯤꯁꯨ ꯐꯖꯗ꯭ꯔꯥ ꯌꯦꯡꯉꯨ꯫ ꯁꯤꯁꯨ 150 ꯑꯣꯏꯅ꯫ ꯌꯥꯝꯅ ꯐꯖꯩ ꯌꯦꯡꯉꯣ꯫ ꯁꯤꯗ ꯃꯔꯛꯇ ꯂꯣꯜꯂꯤꯁꯦ ꯀꯩꯅꯣꯅꯦꯕ, ꯍꯥꯏꯗꯤ ꯃꯣꯏ ꯃꯦꯆꯤꯟꯅ ꯂꯣꯜꯂꯤꯕ ꯃꯥꯜꯂꯦ꯫ ꯐꯖꯩꯀꯣ? ꯁꯤꯁꯨ ꯄꯨꯝꯅꯃꯛꯇ ꯌꯥꯎꯔꯤ ꯌꯦꯡꯉꯣ꯫ ꯌꯥ, ꯁꯨꯃꯥꯏꯅꯒ ꯇꯧꯔꯗꯤ ꯐꯖꯩꯅꯦ꯫ ꯁꯤ ꯐꯖꯩ꯫ ꯑꯩꯈꯣꯏꯅ ꯀꯨꯔꯇꯤ ꯃꯊꯛꯇꯁꯨ ꯏꯟꯕ ꯌꯥꯔꯦ, ꯐꯅꯦꯛ ꯃꯊꯛꯇꯁꯨ ꯑꯗꯨꯝ ꯏꯟꯕ ꯌꯥꯔꯦ꯫ 150ꯗꯅꯦ꯫ ꯑꯗꯨꯅ ꯁꯤꯅ ꯁꯨꯃꯥꯏꯅ ꯂꯩꯁꯦ ꯁꯥꯠꯂꯤꯕ ꯀꯣ꯫ ꯑꯩ ꯍꯟꯗꯣꯔꯛꯑꯔꯣꯏꯒꯦ, ꯑꯩ ꯍꯣꯔꯦꯟ ꯊꯨꯞꯄꯗ ꯁꯤꯔꯅꯤ꯫ ꯁꯤꯁꯨ 150꯫ ꯅꯠꯇꯦ, ꯅꯠꯇꯦ, 150꯫ ꯁꯤ ꯇꯤ ꯁꯔꯠꯁꯨ 150꯫ ꯐꯖꯗ꯭ꯔꯗꯣ? ꯃꯥꯒꯤ ꯄ꯭ꯔꯤꯟꯠꯁꯦ ꯐꯖꯗ꯭ꯔꯥ? ꯑꯦꯛꯆꯨꯋꯦꯂꯤ ꯑꯩꯈꯣꯏꯒꯤ ꯗꯨꯀꯥꯟꯁꯦ ꯐꯤꯔꯣꯟ ꯅꯠꯇꯦꯕꯀꯣ, ꯐꯤꯔꯣꯟꯅ ꯃꯦꯟ ꯑꯣꯏꯅ ꯇꯧꯕ ꯅꯠꯇꯦꯕ꯫ ꯍꯥꯏꯕꯗꯤ ꯑꯩꯈꯣꯏꯒꯤ ꯌꯣꯡꯆꯥꯛꯀꯨꯝꯕ, ꯑꯗꯒꯤꯗꯤ ꯕꯣꯔꯤꯒꯨꯝꯕ, ꯑꯁꯤꯒꯨꯝꯕꯁꯨ ꯑꯗꯨꯝ ꯌꯣꯜꯂꯦ꯫ ꯑꯍꯥꯟꯕ ꯑꯣꯏꯅ ꯈꯔ ꯈꯔꯇꯪ ꯄꯨꯊꯔꯤꯅꯦꯕꯀꯣ, ꯑꯗꯨꯒꯒꯤ ꯀꯣꯟꯅꯗ ꯃꯤꯅ ꯃꯌꯥꯝꯅ ꯈꯪꯅꯔꯀꯥꯟꯗ ꯃꯌꯥꯝ ꯄꯨꯊꯅꯤ ꯍꯥꯏꯅꯅꯦ꯫ ꯑꯩ ꯀꯨꯏꯅ ꯊꯝꯃꯗꯤ ꯄꯣꯠꯁꯨ ꯗꯦꯃꯦꯖ ꯆꯥꯔꯛꯏꯗꯅ, ꯑꯗꯨꯒꯤꯗꯃꯛꯇ ꯂꯩꯕ ꯂꯥꯛꯇ꯭ꯔꯗꯤ ꯗꯦꯃꯦꯖ ꯆꯥꯏꯗꯅ, ꯑꯗꯨꯒꯤꯗꯃꯛꯇꯅꯤ꯫ ꯑꯗꯣ ꯑꯍꯣꯡꯕ ꯃꯃꯜꯗ ꯊꯥꯔꯤꯅꯤ ꯑꯍꯥꯟꯕꯒꯤ ꯑꯣꯏꯅꯅꯦ, ꯂꯣꯏꯅ ꯑꯍꯣꯡꯕ ꯃꯃꯜꯗ꯫ ꯀꯨꯏꯅ ꯂꯩꯔꯒꯁꯨ ꯇꯥꯡꯉꯣꯏꯗ, ꯑꯗꯨꯝ ꯑꯁꯤꯒꯤ ꯃꯃꯜꯁꯤꯒ ꯑꯗꯨꯝ ꯊꯥꯗꯣꯏꯅꯦꯕꯀꯣ꯫ ꯑꯗꯣ ꯃꯌꯥꯝ, ꯑꯩꯒꯤ ꯚꯤꯗꯤꯑꯣꯁꯦ ꯁ꯭ꯋꯥꯏꯁꯤꯒ ꯂꯣꯏꯁꯤꯟꯖꯔꯒꯦ꯫ ꯃꯊꯪꯒꯤ ꯚꯤꯗꯤꯑꯣꯗ ꯃꯃꯥ ꯍꯣꯏ ꯂꯥꯛꯑꯒ ꯄꯣꯠ ꯆꯩ ꯄꯨꯔꯛꯄ, ꯑꯗꯨꯒꯒꯤ ꯑꯩꯈꯣꯏꯒꯤ ꯗꯨꯀꯥꯟ ꯚꯤꯗꯤꯑꯣ ꯀꯩꯅꯣ ꯇꯧꯕ ꯈꯣꯠꯄꯗꯣ, ꯑꯩꯈꯣꯏꯒꯤ ꯗꯨꯀꯥꯟꯒꯤ ꯚꯤꯗꯤꯑꯣꯁ ꯀꯩꯀꯥꯗꯣ ꯅꯦꯛꯁ ꯚꯤꯗꯤꯑꯣꯗ ꯑꯣꯏꯅ ꯍꯥꯞꯄꯛꯑꯒꯦ꯫ ꯉꯁꯤꯒꯤꯁꯤꯒ ꯍꯥꯞꯄꯗꯤ ꯌꯥꯝ ꯁꯥꯡꯈ꯭ꯔꯅꯤ꯫ ꯑꯗꯨꯗꯨꯒꯤ ꯑꯩꯒꯤ ꯚꯤꯗꯤꯑꯣꯁꯦ ꯁ꯭ꯋꯥꯏꯁꯤꯒ ꯂꯣꯏꯁꯤꯟꯖꯔꯒꯦ꯫ ꯑꯗꯣ ꯑꯩꯒꯤ ꯚꯤꯗꯤꯑꯣꯁꯦ ꯌꯦꯡꯕꯗ ꯅꯨꯡꯉꯥꯏꯕꯤꯔꯒꯗꯤ ꯂꯥꯏꯛ, ꯁꯕꯁꯀ꯭ꯔꯥꯏꯕ, ꯁꯤꯌꯔ, ꯀꯣꯃꯦꯟ ꯄꯨꯝꯅꯃꯛ ꯇꯧꯕꯤꯔꯛꯑꯣ꯫ ꯑꯗꯣ ꯃꯌꯥꯝ ꯂꯣꯏꯁꯤꯟꯖꯔꯒꯦ ꯁ꯭ꯋꯥꯏꯁꯤꯒ, ꯑꯦꯟ ꯕꯥꯏ ꯕꯥꯏ꯫ ꯑꯗꯣ ꯃꯌꯥꯝ ꯋꯥꯔꯧꯕꯤꯅꯨ, ꯑꯩ ꯃꯆꯤꯟꯁꯦ ꯅꯥ ꯅꯥꯅ ꯑꯩ ꯚꯤꯗꯤꯑꯣꯁꯦ ꯅꯝꯃꯤꯅꯤ꯫ ꯅꯨꯡꯗꯤ ꯅꯨꯡꯉꯥꯏꯇꯦꯕꯀꯣ, ꯚꯤꯗꯤꯑꯣ ꯅꯝꯃꯤꯁꯦ ꯅꯨꯡꯉꯥꯏꯇꯦ꯫ ꯃꯆꯤꯟꯁꯦ ꯅꯨꯡꯗ ꯑꯔꯨꯝ ꯂꯩꯅ ꯇꯧꯔꯤꯅꯤ ꯍꯥꯏ, ꯁꯨꯃꯥꯏꯅ ꯑꯣꯏꯔꯤꯁꯦ꯫ ꯑꯗꯨ ꯇꯥꯔꯁꯨ ꯑꯩ ꯚꯤꯗꯤꯑꯣ ꯅꯝꯃꯦ ꯑꯗꯣ꯫